ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ ꯀꯪꯂꯩꯄꯥꯛꯀꯤ ꯃꯩꯔꯥꯗꯒꯤ ꯂꯧꯈꯠꯆꯔꯒ, ꯔꯤꯝꯁ ꯍꯣꯁꯄꯤꯇꯥꯜꯗ ꯊꯕꯛ ꯍꯥꯞꯄꯤꯒꯅꯤ ꯑꯃꯗꯤ ꯊꯤꯀꯥ ꯄꯤꯒꯅꯤ ꯍꯥꯏꯗꯨꯅ ꯃꯤꯑꯣꯏ ꯀꯌꯥꯗꯒꯤ ꯁꯦꯜ ꯈꯣꯝꯒꯠꯄ ꯒꯦꯡ ꯈꯨꯠꯄꯨ ꯑꯃ ꯂꯩꯔꯤ꯫ AIIMSꯀꯤ ꯊꯥꯛꯇ ꯄꯨꯈꯠꯅꯕ ꯍꯣꯠꯅꯔꯤꯕ Regional Institute of Medical Science, RIMS, ꯏꯝꯐꯥꯜꯒꯤ ꯃꯜꯇꯤ-ꯇꯥꯁꯀꯤꯡ ꯁ꯭ꯇꯥꯐ, MTSꯀꯤ ꯄꯣꯁꯇ ꯊꯕꯛ ꯍꯥꯞꯄꯤꯒꯅꯤ ꯍꯥꯏꯅ ꯂꯝꯗꯝ ꯑꯁꯤꯒꯤ ꯂꯥꯏꯔꯤꯛ ꯂꯥꯏꯁꯨ ꯍꯩꯔꯕ ꯊꯕꯛ ꯊꯤꯔꯤꯕ ꯅꯍꯥ ꯀꯌꯥꯗꯒꯤ ꯃꯤꯑꯣꯏ ꯈꯨꯠꯄꯨ ꯑꯃꯅ ꯅꯝꯊꯥꯛ ꯇꯧꯗꯨꯅ ꯌꯥꯝꯂꯕ ꯁꯦꯟꯐꯝꯁꯤꯡ ꯂꯧꯊꯣꯛꯈ꯭ꯔꯦ꯫ ꯍꯥꯏꯔꯤꯕ ꯊꯧꯗꯣꯛ ꯑꯁꯤꯗ ꯔꯤꯝꯁꯀꯤ ꯃꯀꯣꯛ ꯊꯣꯡꯕ ꯑꯣꯐꯤꯁꯤꯌꯦꯜ, ꯏꯃꯨꯡ ꯃꯅꯨꯡꯒꯤ ꯃꯤꯑꯣꯏꯁꯤꯡ ꯑꯃꯗꯤ ꯑꯣꯐꯤꯁꯤꯌꯦꯜꯁꯤꯡꯒ ꯅꯛꯅꯅ ꯂꯩꯕ ꯁ꯭ꯇꯥꯐꯁꯤꯡ ꯆꯥꯎꯅ ꯆꯦꯟꯅꯔꯝꯕ ꯌꯥꯕꯒꯤ ꯆꯤꯡꯅꯕ ꯂꯩꯔꯤ ꯍꯥꯏꯔꯤ꯫ ꯍꯤꯔꯝ ꯑꯁꯤꯒꯤ ꯃꯇꯥꯡꯗ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯂꯝꯗꯝ ꯑꯁꯤꯗ ꯀꯥꯡꯂꯨꯞ ꯑꯅꯤꯒꯤ ꯃꯔꯛꯇ ꯂꯥꯟ ꯊꯣꯛꯇꯨꯅ ꯃꯤꯌꯥꯝꯅ ꯇꯪꯗꯨ ꯂꯩꯇꯥꯗꯅ ꯂꯩꯔꯤꯉꯩ ꯀꯨꯝꯖꯥ ꯏꯪ 2023ꯒꯤ ꯆꯍꯤ ꯂꯣꯏꯁꯤꯜꯂꯛꯄ ꯁꯔꯨꯛꯇ ꯃꯤꯑꯣꯏ 10ꯔꯣꯝꯗꯒꯤ ꯔꯤꯝꯁ ꯍꯣꯁꯄꯤꯇꯥꯜꯗ ꯃꯜꯇꯤ-ꯇꯥꯁꯀꯤꯡ ꯁ꯭ꯇꯥꯐ, MTSꯇ ꯊꯕꯛ ꯍꯥꯞꯄꯤꯒꯅꯤ ꯍꯥꯏꯗꯨꯅ ꯃꯤꯑꯣꯏ ꯈꯔꯅ ꯂꯨꯄꯥ ꯂꯥꯈ ꯀꯌꯥ ꯈꯣꯝꯒꯠꯈꯤꯕꯅꯤ꯫ ꯑꯗꯨꯕꯨ ꯉꯁꯤ ꯐꯥꯎꯕꯗ ꯊꯕꯛꯁꯨ ꯍꯥꯞꯄꯤꯗꯅ ꯂꯧꯁꯤꯟꯈꯤꯕ ꯁꯦꯟꯐꯝꯁꯨ ꯍꯟꯗꯣꯛꯄꯤꯗꯅ ꯂꯩꯔꯛꯈꯤꯕꯅꯤ ꯍꯥꯏꯔꯤ꯫ ꯄꯥꯎꯁꯤꯅ ꯍꯥꯏ, ꯃꯤꯑꯣꯏ ꯈꯨꯠꯄꯨ ꯑꯁꯤꯅ ꯃꯈꯣꯏꯅ ꯁꯦꯜ ꯂꯧꯁꯤꯜꯂꯨꯔꯤꯕ ꯃꯤꯑꯣꯏꯁꯤꯡ ꯑꯗꯨ ꯁꯨꯡꯁꯣꯏ ꯁꯣꯏꯗꯅ ꯊꯕꯛ ꯍꯥꯞꯀꯅꯤ ꯍꯥꯏꯕꯒꯤ ꯊꯥꯖꯕ ꯀꯌꯥ ꯄꯤꯕꯒ ꯂꯣꯏꯅꯅ ꯇꯣꯉꯥꯟ ꯇꯣꯉꯥꯟꯕ ꯃꯇꯝꯁꯤꯡꯗ ꯔꯤꯝꯁ ꯍꯣꯁꯄꯤꯇꯥꯜꯒꯤ ꯑꯀꯛꯅꯕ ꯃꯐꯝꯁꯤꯡꯗꯒꯤ ꯔꯤꯝꯁ ꯍꯣꯁꯄꯤꯇꯥꯜꯒꯤ ꯃꯀꯣꯛ ꯊꯣꯡꯕ ꯑꯣꯐꯤꯁꯤꯌꯦꯜ ꯑꯃꯒꯤ ꯗ꯭ꯔꯥꯏꯚꯔꯅꯤ ꯍꯥꯏꯕ ꯏꯝꯐꯥꯜ ꯏꯁꯇꯒꯤ ꯃꯤꯑꯣꯏ ꯑꯃꯅ ꯇꯣꯉꯥꯟ ꯇꯣꯉꯥꯟꯕ ꯃꯤꯑꯣꯏ ꯈꯔꯗꯒꯤ ꯂꯨꯄꯥ ꯂꯥꯈ ꯀꯌꯥ ꯂꯧꯊꯣꯛꯂꯝꯕꯅꯤ ꯍꯥꯏꯔꯤ꯫ ꯄꯥꯎꯁꯤꯅ ꯃꯈꯥ ꯇꯥꯔꯤꯕꯗꯤ, ꯗ꯭ꯔꯥꯏꯚꯔ ꯑꯣꯏꯔꯤꯕꯅꯤ ꯍꯥꯏꯔꯤꯕ ꯃꯤꯑꯣꯏ ꯑꯗꯨꯅ ꯃꯤꯑꯣꯏ ꯇꯔꯨꯛꯇꯒꯤ ꯌꯥꯝꯂꯕ ꯁꯦꯟꯐꯝꯁꯤꯡ ꯂꯧꯊꯣꯛꯈꯤꯕ ꯑꯗꯨ ꯑꯣꯐꯤꯁꯤꯌꯦꯜ ꯑꯣꯏꯔꯤꯕ ꯃꯤꯑꯣꯏ ꯑꯗꯨꯒꯤ ꯂꯣꯏꯅꯕꯤꯒꯤ ꯄꯥꯎꯇꯥꯛ ꯃꯇꯨꯡ ꯏꯟꯅ ꯂꯧꯈꯠꯈꯤꯕꯅꯤ꯫ ꯑꯗꯨꯕꯨ ꯍꯧꯖꯤꯛ ꯁꯦꯜ ꯂꯧꯊꯣꯛꯈꯤꯕ ꯗ꯭ꯔꯥꯏꯚꯔ ꯑꯁꯤꯒꯤ ꯃꯋꯥ ꯃꯄꯥꯎ ꯑꯃꯠꯇ ꯇꯥꯈꯤꯗ꯭ꯔꯦ ꯍꯥꯏꯔꯤ꯫ ꯑꯣꯏꯔꯛꯂꯤꯕ ꯐꯤꯕꯝ ꯑꯁꯤꯅ ꯃꯔꯝ ꯑꯣꯏꯔꯒ ꯌꯥꯝꯂꯕ ꯁꯦꯟꯐꯝꯁꯤꯡ ꯂꯧꯁꯤꯟꯈ꯭ꯔꯒ ꯊꯕꯛ ꯍꯥꯞꯄꯤꯗꯕꯗꯒꯤ ꯇꯧꯐꯝ ꯈꯪꯗ꯭ꯔꯕ ꯃꯤꯑꯣꯏꯁꯤꯡ ꯑꯗꯨ ꯄꯨꯟꯁꯤꯟꯅꯗꯨꯅ ꯃꯅꯤꯄꯨꯔꯒꯤ ꯆꯤꯐ ꯁꯦꯀ꯭ꯔꯦꯇꯔꯤꯗ ꯊꯧꯗꯣꯛ ꯑꯗꯨꯒꯤ ꯃꯇꯥꯡꯗ ꯋꯥꯀꯠꯅꯕ ꯆꯤꯐ ꯁꯦꯀ꯭ꯔꯦꯇꯔꯤꯒꯤ ꯑꯣꯐꯤꯁꯇ ꯂꯥꯛꯂꯝꯕ ꯂꯩꯔꯤ ꯍꯥꯏꯔꯤ꯫ ꯑꯗꯨꯕꯨ ꯆꯤꯐ ꯁꯦꯀ꯭ꯔꯦꯇꯔꯤꯒꯤ ꯑꯁꯤꯟꯕ ꯂꯩꯕꯅ ꯎꯅꯕꯗꯤ ꯑꯊꯨꯕ ꯃꯇꯝꯒꯤ ꯃꯅꯨꯡꯗ ꯎꯅꯔꯕ ꯌꯥꯏ ꯍꯥꯏꯔꯤ꯫ ꯄꯥꯎꯆꯦ ꯑꯁꯤꯅ ꯊꯤꯖꯤꯜꯂꯨꯕꯗ ꯐꯪꯂꯛꯈꯤꯕ ꯄꯥꯎꯒꯤ ꯁꯣꯔꯁ ꯃꯇꯨꯡ ꯏꯟꯅꯗꯤ, ꯆꯤꯐ ꯁꯦꯀ꯭ꯔꯦꯇꯔꯤꯗ ꯋꯥꯀꯠꯅꯕ ꯂꯥꯛꯈꯤꯕ ꯃꯤꯑꯣꯏꯁꯤꯡ ꯑꯗꯨꯅ ꯃꯈꯣꯏꯅ ꯁꯦꯜ ꯄꯤꯈꯤꯕ ꯋꯥꯔꯤ ꯁꯥꯟꯅꯈꯤꯕꯁꯤꯡ ꯑꯗꯨꯒꯤ ꯑꯣꯗꯤꯑꯣ, ꯚꯤꯗꯤꯑꯣ ꯑꯃꯗꯤ ꯐꯣꯇꯣꯅꯆꯤꯡꯕꯁꯨ ꯆꯤꯐ ꯁꯦꯀ꯭ꯔꯦꯇꯔꯤꯗ ꯈꯨꯠꯁꯤꯟꯅꯅꯕ ꯊꯧꯔꯥꯡ ꯇꯧꯗꯨꯅ ꯍꯧꯖꯤꯛ ꯂꯩꯔꯤ ꯍꯥꯏꯔꯤ꯫ ꯑꯃꯔꯣꯝꯗ ꯔꯤꯝꯁ ꯍꯣꯁꯄꯤꯇꯥꯜꯒꯤ ꯇꯣꯉꯥꯟ ꯇꯣꯉꯥꯟꯕ ꯀꯟꯁꯇ꯭ꯔꯛꯁꯟ ꯋꯥꯔꯛꯁꯤꯡꯗꯁꯨ ꯊꯤꯀꯥ ꯄꯤꯒꯅꯤ ꯍꯥꯏꯗꯨꯅ ꯔꯤꯝꯁꯀꯤ ꯃꯀꯣꯛ ꯊꯣꯡꯕ ꯑꯣꯐꯤꯁꯤꯌꯦꯜ ꯑꯃꯗꯤ ꯏꯃꯨꯡ ꯃꯅꯨꯡꯒꯤ ꯃꯤꯑꯣꯏꯁꯤꯡ ꯌꯥꯎꯕ ꯈꯨꯠꯄꯨ ꯑꯃꯅ ꯊꯤꯀꯥꯗꯥꯔ ꯈꯔꯗꯒꯤ ꯌꯥꯝꯂꯕ ꯁꯦꯟꯐꯝꯁꯤꯡ ꯈꯣꯝꯒꯠꯂꯒ ꯍꯧꯖꯤꯛ ꯐꯥꯎꯕ ꯊꯤꯀꯥ ꯄꯤꯕꯒꯤ ꯃꯍꯨꯠꯇ ꯇꯨꯃꯤꯟꯅ ꯂꯩꯁꯤꯟꯈꯤꯕ, ꯎꯅꯒꯦ ꯍꯥꯏꯔꯕꯁꯨ ꯎꯅꯕꯒꯤ ꯃꯇꯝ ꯐꯥꯎꯕ ꯄꯤꯗꯕꯒꯤ ꯊꯧꯗꯣꯛꯁꯤꯡꯁꯨ ꯊꯣꯛꯂꯦ ꯍꯥꯏꯅꯁꯨ ꯄꯥꯎꯁꯤꯅ ꯃꯈꯥ ꯇꯥꯔꯤ꯫ ꯑꯃꯔꯣꯝꯗꯅ ꯃꯅꯤꯄꯨꯔꯒꯤ ꯗꯤꯁꯇ꯭ꯔꯤꯛ ꯅꯤꯄꯥꯟ ꯅꯣꯡ ꯀꯟꯅ ꯆꯨꯒꯗꯕꯅ ꯑꯣꯔꯦꯟꯖ ꯑꯦꯂꯥꯔꯠ ꯂꯥꯎꯊꯣꯛꯈ꯭ꯔꯦ꯫ ꯏꯟꯗꯤꯌꯟ ꯃꯦꯇꯣꯔꯣꯂꯣꯖꯤꯀꯦꯜ ꯗꯤꯄꯥꯔꯠꯃꯦꯟꯠ ꯏꯝꯐꯥꯜ ꯁꯦꯟꯇꯔꯒꯤ ꯅꯣꯡꯆꯤꯡꯒꯤ ꯔꯤꯄꯣꯔꯠ ꯃꯇꯨꯡ ꯏꯟꯅ ꯁ꯭ꯇꯦꯠ ꯑꯁꯤꯒꯤ ꯗꯤꯁꯇ꯭ꯔꯤꯛ ꯅꯤꯄꯥꯟꯗ ꯉꯁꯤ ꯑꯃꯗꯤ ꯍꯌꯦꯡ ꯐꯥꯎꯕ ꯅꯣꯡ ꯀꯟꯅ ꯆꯨꯒꯅꯤ ꯍꯥꯏꯔꯤ꯫ ꯔꯤꯄꯣꯔꯠ ꯑꯁꯤꯒꯤ ꯃꯇꯨꯡ ꯏꯟꯅ ꯅꯣꯡ ꯀꯟꯅ ꯆꯨꯒꯅꯤ ꯍꯥꯏꯔꯤꯕ ꯃꯅꯤꯄꯨꯔꯒꯤ ꯗꯤꯁꯇ꯭ꯔꯤꯛꯁꯤꯡ ꯑꯗꯨꯗꯤ ꯇꯃꯦꯡꯂꯣꯡ, ꯁꯦꯅꯥꯄꯇꯤ, ꯀꯥꯡꯄꯣꯛꯄꯤ, ꯅꯣꯅꯦ, ꯐꯦꯔꯖꯣꯜ, ꯎꯈ꯭ꯔꯨꯜ, ꯀꯥꯝꯖꯣꯡ ꯑꯃꯗꯤ ꯖꯤꯔꯤꯕꯥꯝꯅꯤ꯫ ꯂꯣꯏꯅꯅ ꯍꯥꯏꯔꯤꯕ ꯗꯤꯁꯇ꯭ꯔꯤꯛꯁꯤꯡ ꯑꯁꯤ ꯑꯣꯔꯦꯟꯖ ꯑꯦꯂꯥꯔꯠ ꯂꯥꯎꯊꯣꯛꯈ꯭ꯔꯦ ꯍꯥꯏꯔꯤ꯫ ꯑꯃꯔꯣꯝꯗ ꯂꯥꯛꯂꯤꯕ ꯅꯨꯃꯤꯠ ꯅꯤꯅꯤ ꯑꯁꯤꯗ ꯃꯅꯤꯄꯨꯔꯒꯤ ꯗꯤꯁꯇ꯭ꯔꯤꯛ ꯇꯔꯨꯛꯇꯁꯨ ꯃꯌꯥꯏ ꯑꯣꯏꯔꯞꯅ ꯅꯣꯡ ꯆꯨꯒꯅꯤ ꯍꯥꯏꯅ IMD Imphal ꯁꯦꯟꯇꯔꯒꯤ ꯔꯤꯄꯣꯔꯠ ꯑꯁꯤꯅ ꯍꯥꯏꯔꯤ꯫ ꯑꯃꯔꯣꯝꯗꯅ ꯃꯩꯇꯩꯒ ꯀꯨꯀꯤꯒ ꯌꯥꯅꯕ ꯄꯨꯔꯛꯇ꯭ꯔꯤꯕ ꯐꯥꯎꯕ ꯂꯩꯉꯥꯛ ꯁꯦꯝꯕ ꯋꯥꯒꯅꯤ ꯍꯥꯏꯕ ꯑꯃꯤꯠ ꯁꯥꯍꯒꯤ ꯋꯥꯐꯝ ꯑꯀꯟꯕ ꯃꯑꯣꯡꯗ ꯌꯥꯅꯤꯡꯗꯦ, ꯁꯨꯖꯥꯇꯥ꯫ ꯃꯩꯇꯩꯒ ꯀꯨꯀꯤꯒ ꯌꯥꯅꯕ ꯄꯨꯔꯛꯇ꯭ꯔꯤꯕ ꯐꯥꯎꯕ ꯑꯅꯧꯕ ꯂꯩꯉꯥꯛ ꯑꯃ ꯁꯦꯝꯕ ꯋꯥꯒꯅꯤ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯛꯈꯤꯕ ꯋꯥꯐꯝꯕꯨ ꯏꯃꯥꯒꯤ ꯃꯩꯔꯥꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯏꯃꯥꯒꯤ ꯃꯩꯔꯥꯒꯤ ꯄ꯭ꯔꯁꯤꯗꯦꯟꯠ ꯊꯣꯛꯆꯣꯝ ꯁꯨꯖꯥꯇꯥꯅ ꯐꯣꯡꯗꯣꯛꯈꯤꯕꯗ, ꯅꯨꯃꯤꯠ ꯈꯔꯅꯤꯒꯤ ꯃꯃꯥꯡꯗ ꯂꯧꯕꯨꯛꯇ ꯊꯕꯛ ꯁꯨꯗꯨꯅ ꯂꯩꯔꯤꯕ ꯂꯧꯃꯤꯁꯤꯡꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯊꯔꯛꯇꯨꯅ ꯈꯨꯠ ꯊꯥꯔꯛꯈꯤꯕꯒꯤ ꯊꯧꯑꯣꯡꯁꯤꯡ ꯊꯣꯛꯂꯤꯉꯩ ꯆꯩꯔꯛꯇ ꯑꯣꯟꯅ ꯇꯩꯅꯕꯗ ꯋꯥꯐꯝ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐꯣꯡꯗꯣꯔꯛꯈꯤꯕ ꯑꯁꯤ ꯌꯥꯅꯤꯡꯗꯦ꯫ ꯋꯥꯐꯝ ꯑꯁꯤꯗ ꯃꯅꯤꯄꯨꯔꯒꯤ ꯂꯩꯔꯤꯕ BJP MLAꯁꯤꯡꯅ ꯌꯥꯅꯤꯡꯗꯕ ꯐꯣꯡꯗꯣꯛꯇ꯭ꯔꯤꯕ ꯀꯔꯤꯒꯤꯅꯣ ꯍꯥꯏꯈꯤ꯫ ꯃꯍꯥꯛꯅ ꯃꯈꯥ ꯇꯥꯅ ꯍꯥꯏ, ꯂꯝꯗꯝ ꯑꯁꯤꯗ ꯊꯣꯛꯂꯤꯕ ꯆꯍꯤ 2 ꯍꯦꯜꯂꯕ ꯏꯔꯥꯡ ꯑꯁꯤ ꯀꯝꯃꯨꯅꯦꯜ ꯀ꯭ꯔꯥꯏꯁꯤꯁꯅꯤ ꯍꯥꯏꯔꯒ ꯌꯥꯒꯗ꯭ꯔꯥ? ꯃꯤꯌꯥꯝꯒꯤ ꯃꯤꯍꯨꯠ ꯑꯣꯏꯅ ꯂꯩꯔꯤꯕꯁꯤꯡꯗ ꯃꯈꯣꯏꯅ ꯂꯧꯒꯗꯕ ꯊꯧꯗꯥꯡ ꯑꯁꯤ ꯀꯔꯤꯅꯣ ꯍꯥꯏꯕ ꯋꯥꯍꯪ ꯍꯪꯕꯒꯤ ꯃꯇꯝ ꯌꯧꯔꯛꯂꯦ ꯍꯥꯏꯈꯤ꯫ ꯃꯔꯝ ꯑꯗꯨꯅ ꯑꯊꯨꯕ ꯃꯇꯝꯗ ꯃꯤꯌꯥꯝꯒꯤ ꯃꯤꯍꯨꯠ ꯑꯣꯏꯔꯤꯕ MLAꯁꯤꯡꯅ ꯃꯤꯌꯥꯝ ꯃꯔꯛꯇ ꯊꯣꯛꯂꯛꯇꯨꯅ ꯋꯥꯔꯤ ꯁꯥꯅꯅꯕ ꯃꯊꯧ ꯇꯥꯔꯦ ꯍꯥꯏꯅꯁꯨ ꯁꯨꯖꯥꯇꯥꯅ ꯃꯈꯥ ꯇꯥꯅ ꯐꯣꯡꯗꯣꯛꯈꯤ꯫ ꯑꯃꯔꯣꯝꯗꯅ ꯄ꯭ꯂꯥꯁꯇꯤꯛ ꯃꯩ ꯊꯥꯕꯒꯤ ꯃꯩꯈꯨꯅ ꯀꯦꯟꯁꯔ ꯂꯥꯏꯅꯥ ꯄꯣꯛꯍꯟꯅꯕꯒꯤ ꯃꯔꯝ ꯑꯃꯁꯨ ꯑꯣꯏꯍꯜꯂꯤ, RK Dinesh. Packaged Drinking Water Manufacturer and Allied Industry ꯃꯅꯤꯄꯨꯔꯅ ꯁꯤꯟꯗꯨꯅ ꯅꯣꯔꯠ AOCꯗ ꯂꯩꯕ ꯍꯣꯇꯦꯜ ꯏꯝꯐꯥꯜꯒꯤ ꯁꯉꯥꯏ ꯍꯣꯜꯗ ꯇꯣꯉꯥꯟ ꯇꯣꯉꯥꯟꯕ ꯕꯦꯅꯤꯐꯤꯁꯔꯤ 34ꯗ ꯄ꯭ꯂꯥꯁꯇꯤꯛ ꯕꯣꯇꯜ ꯕꯦꯡꯁꯤꯡ ꯌꯦꯟꯊꯣꯛꯈ꯭ꯔꯦ꯫ ꯄ꯭ꯂꯥꯁꯇꯤꯛ ꯃꯩ ꯊꯥꯕꯅ ꯄꯣꯂꯨꯁꯟ ꯍꯦꯟꯅ ꯊꯣꯛꯍꯟꯕꯗ ꯅꯠꯇꯅ ꯃꯩꯈꯨ ꯑꯗꯨꯅ ꯀꯦꯟꯁꯔ ꯂꯥꯏꯅꯥ ꯄꯣꯛꯍꯟꯅꯕꯒꯤ ꯃꯔꯝ ꯑꯃꯁꯨ ꯑꯣꯏꯍꯜꯂꯤ꯫ ꯃꯗꯨꯅ ꯃꯤꯌꯥꯝꯅ ꯄ꯭ꯂꯥꯁꯇꯤꯛ ꯃꯩ ꯊꯥꯕꯤꯒꯅꯨ ꯍꯥꯏꯕ ꯋꯥꯐꯝꯁꯨ ꯗꯤꯄꯥꯔꯠꯃꯦꯟꯠ ꯑꯣꯐ ꯃꯍꯨꯠ, ꯒꯣꯚꯔꯟꯃꯦꯟꯠ ꯑꯣꯐ ꯃꯅꯤꯄꯨꯔꯒꯤ ꯄ꯭ꯔꯤꯟꯁꯤꯄꯥꯜ ꯁꯦꯀ꯭ꯔꯦꯇꯔꯤ R.K. ꯗꯤꯅꯦꯁꯅ ꯐꯣꯡꯗꯣꯛꯈ꯭ꯔꯦ꯫ Beat Plastic Pollution, Not Plastic ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯗꯤꯄꯥꯔꯠꯃꯦꯟꯠ ꯑꯣꯐ ꯃꯍꯨꯠ, ꯒꯣꯚꯔꯟꯃꯦꯟꯠ ꯑꯣꯐ ꯃꯅꯤꯄꯨꯔꯒꯤ ꯄ꯭ꯔꯤꯟꯁꯤꯄꯥꯜ ꯁꯦꯀ꯭ꯔꯦꯇꯔꯤ R.K. Dinesh, department ꯑꯁꯤꯃꯛꯀꯤ director N.G. Uttam, Manipur pollution control ꯕꯣꯔꯗꯀꯤ ꯃꯦꯝꯕꯔ ꯁꯦꯀ꯭ꯔꯦꯇꯔꯤ ꯗꯣꯛꯇꯔ W. Roshan ꯑꯃꯗꯤ PDWMA IMꯒꯤ ꯄ꯭ꯔꯁꯤꯗꯦꯟꯠ ꯗꯣꯛꯇꯔ M. ꯒꯤꯠꯆꯟꯗ꯭ꯔ ꯁꯔꯃꯅ ꯑꯊꯣꯏꯕ ꯃꯤꯊꯨꯡꯂꯦꯟꯁꯤꯡ ꯑꯣꯏꯗꯨꯅ ꯁꯔꯨꯛ ꯌꯥꯈꯤ꯫ ꯂꯣꯏꯅꯅ ꯇꯣꯉꯥꯟ ꯇꯣꯉꯥꯟꯕ ꯕꯦꯅꯤꯐꯤꯁꯔꯤ 34ꯗ ꯄ꯭ꯂꯥꯁꯇꯤꯛ ꯕꯣꯇꯜ ꯕꯦꯡꯛꯁꯤꯡ ꯌꯦꯟꯊꯣꯛꯈꯤ꯫ ꯉꯁꯤꯒꯤ ꯊꯧꯔꯝ ꯑꯗꯨꯒ ꯃꯔꯤ ꯂꯩꯅꯅ ꯗꯤꯄꯥꯔꯠꯃꯦꯟꯠ ꯑꯣꯐ ꯃꯍꯨꯠ, ꯒꯣꯚꯔꯟꯃꯦꯟꯠ ꯃꯅꯤꯄꯨꯔꯒꯤ ꯄ꯭ꯔꯤꯟꯁꯤꯄꯥꯜ ꯁꯦꯀ꯭ꯔꯦꯇꯔꯤ R.K. ꯗꯤꯅꯦꯁꯅ ꯐꯣꯡꯗꯣꯛꯈꯤꯕꯗ, ꯄ꯭ꯂꯥꯁꯇꯤꯛ ꯑꯃꯗꯤ ꯄꯣꯂꯨꯁꯟꯒꯤ ꯃꯇꯥꯡꯗ ꯑꯩꯈꯣꯏꯅ ꯊꯤꯒꯠꯂꯨꯕ ꯃꯇꯝꯗ ꯄ꯭ꯂꯥꯁꯇꯤꯛ ꯃꯩ ꯊꯥꯕ ꯑꯁꯤꯅ ꯍꯦꯟꯅ ꯄꯣꯂꯨꯁꯟ ꯊꯣꯛꯍꯟꯕ ꯃꯇꯝ ꯑꯃ ꯑꯣꯏꯔꯦ꯫ ꯃꯤꯑꯣꯏꯕ ꯑꯩꯈꯣꯏꯗ ꯅꯥꯍꯜꯂꯤꯕ ꯀꯦꯟꯁꯔ ꯂꯥꯏꯅꯥ ꯑꯁꯤꯁꯨ ꯄ꯭ꯂꯥꯁꯇꯤꯛ ꯃꯩ ꯊꯥꯕꯗꯒꯤ ꯊꯣꯛꯂꯛꯄ ꯃꯩꯈꯨꯗꯒꯤ ꯑꯣꯏꯍꯟꯕ ꯌꯥꯏ ꯍꯥꯏꯈꯤ꯫ ꯃꯥꯅ ꯃꯈꯥ ꯇꯥꯅ ꯐꯣꯡꯗꯣꯛꯈꯤꯕꯗ, ꯁꯤꯖꯤꯟꯅꯗ꯭ꯔꯕ ꯄ꯭ꯂꯥꯁꯇꯤꯛꯁꯤꯡ ꯃꯐꯝ ꯆꯥꯅ ꯊꯝꯕꯒꯤ ꯆꯠꯅꯕꯤ ꯂꯩꯔꯛꯇꯕ, ꯁꯤꯖꯤꯟꯅꯕ ꯂꯣꯏꯔꯕ ꯃꯇꯨꯡ ꯃꯐꯝ ꯑꯗꯨꯃꯛꯇꯗ ꯍꯦꯛꯇ ꯂꯪꯊꯣꯛꯂꯝꯕ ꯀꯌꯥ ꯌꯥꯎꯔꯤ꯫ ꯃꯔꯝ ꯑꯗꯨꯅ ꯄ꯭ꯂꯥꯁꯇꯤꯛ ꯄꯣꯂꯨꯁꯟ ꯑꯁꯤ ꯌꯥꯝꯅ ꯈꯨꯗꯣꯡꯊꯤꯅꯤꯡꯉꯥꯏ ꯑꯣꯏꯔꯛꯄꯗꯒꯤ ꯍꯟꯗꯛꯀꯤ ꯋꯥꯔꯜꯗ ꯏꯟꯚꯥꯏꯔꯟꯃꯦꯟꯠ ꯗꯦꯒꯤ ꯊꯧꯔꯝꯗꯁꯨ ꯄ꯭ꯂꯥꯁꯇꯤꯛ ꯄꯣꯂꯨꯁꯟꯒꯤ ꯃꯇꯥꯡꯗ ꯄꯥꯡꯊꯣꯛꯈꯤ꯫ ꯃꯁꯤꯗ ꯅꯠꯇꯅ ꯗꯤꯄꯥꯔꯠꯃꯦꯟꯠ ꯑꯁꯤꯅꯁꯨ ꯄ꯭ꯂꯥꯁꯇꯤꯛ ꯄꯣꯂꯨꯁꯟ ꯑꯁꯤꯕꯨ ꯊꯤꯡꯅꯕ ꯍꯥꯟꯅꯅ ꯄꯥꯏꯈꯠꯇꯨꯅ ꯂꯩꯔꯤꯕ ꯈꯣꯡꯊꯥꯡꯁꯤꯡꯒꯤ ꯃꯊꯛꯇ ꯑꯅꯧꯕ ꯈꯣꯡꯊꯥꯡꯁꯤꯡꯁꯨ ꯄꯥꯏꯈꯠꯅꯕ ꯍꯣꯠꯅꯔꯤ꯫ ꯂꯣꯏꯅꯅ ꯃꯤꯌꯥꯝꯅꯁꯨ ꯀꯣꯑꯣꯄꯔꯦꯁꯟ ꯄꯤꯕ ꯆꯪꯏ ꯍꯥꯏꯕ ꯋꯥꯐꯝꯁꯨ ꯐꯣꯡꯗꯣꯛꯈꯤ꯫ ꯑꯃꯔꯣꯝꯗꯅ, ꯑꯕꯗꯨꯜ ꯀꯗꯤꯔꯒꯤ ꯊꯋꯥꯏ ꯌꯥꯎꯗ꯭ꯔꯕ ꯍꯛꯆꯥꯡ ꯑꯁꯤ ꯂꯧꯁꯤꯟꯗꯨꯅ ꯑꯔꯣꯏꯕ ꯃꯊꯧ ꯃꯉꯝ ꯄꯥꯡꯊꯣꯛꯈ꯭ꯔꯦ꯫ ꯊꯥ ꯑꯁꯤꯒꯤ 10ꯗ ꯃꯌꯨꯝꯗꯒꯤ ꯊꯣꯛꯈꯤꯕꯗꯒꯤ ꯊꯤꯕ ꯈꯪꯗꯅ ꯂꯩꯔꯛꯈꯤꯕ ꯄꯥꯎꯕꯤꯇꯦꯛ ꯃꯌꯥꯏ ꯂꯩꯀꯥꯏꯗꯒꯤ ꯃꯤꯌꯥꯝꯒ ꯃꯤꯃꯥꯟꯅꯗ꯭ꯔꯕ ꯆꯦꯁꯝ ꯑꯕꯗꯨꯜ ꯀꯗꯤꯔ ꯑꯦꯂꯥꯏꯁ ꯑꯆꯧꯕ ꯑꯄꯣꯛꯄ ꯑꯕꯗꯨꯜ ꯖꯂꯤꯜꯒꯤ ꯑꯁꯤꯕ ꯍꯛꯆꯥꯡ ꯊꯥ ꯑꯁꯤꯒꯤ 17ꯀꯤ ꯑꯌꯨꯛ ꯄꯨꯡ 7 ꯈꯔ ꯍꯦꯜꯂꯛꯄꯗ ꯋꯥꯡꯒꯣꯏ ꯄꯨꯂꯤꯁ ꯁ꯭ꯇꯦꯁꯟꯒꯤ ꯃꯅꯨꯡ ꯆꯟꯕ ꯁꯃꯨꯔꯧ ꯃꯈꯥ ꯂꯩꯀꯥꯏꯒꯤ ꯅꯝꯕꯨꯜ ꯇꯨꯔꯦꯜ ꯃꯄꯥꯜꯗ ꯂꯩꯕ ꯐꯠꯇ ꯍꯥꯎꯗꯤ ꯍꯨꯟꯗꯣꯛꯐꯝ ꯑꯃꯒꯤ ꯃꯅꯥꯛꯇ ꯂꯩꯕꯥꯛ ꯃꯅꯨꯡꯗ ꯐꯨꯝꯂꯒ ꯊꯝꯂꯝꯕꯗꯒꯤ ꯄꯨꯂꯤꯁꯅ ꯂꯧꯈꯠꯈ꯭ꯔꯕ ꯃꯇꯨꯡ, ꯅꯍꯥꯟ ꯃꯈꯩ ꯑꯁꯤꯕ ꯍꯛꯆꯥꯡ ꯂꯧꯁꯤꯟꯗꯅ ꯂꯩꯔꯝꯕ ꯑꯗꯨ ꯉꯁꯤ ꯑꯁꯤꯕ ꯍꯛꯆꯥꯡ ꯂꯧꯁꯤꯟꯈꯤꯕꯒ ꯂꯣꯏꯅꯅ ꯃꯍꯥꯛꯀꯤ ꯑꯔꯣꯏꯕ ꯃꯊꯧ ꯃꯉꯝ ꯄꯥꯡꯊꯣꯛꯈ꯭ꯔꯦ꯫ ꯁꯦꯁꯝ ꯑꯕꯗꯨꯜ ꯀꯗꯤꯔ ꯃꯤꯍꯥꯠꯇ ꯆꯦꯟꯅꯕꯅꯤ ꯍꯥꯏꯕ ꯃꯤꯑꯣꯏ ꯃꯥꯄꯟ ꯃꯅꯤꯄꯨꯔ ꯄꯨꯂꯤꯁꯅ ꯐꯒꯠꯈ꯭ꯔꯕ ꯃꯇꯨꯡ, ꯃꯄꯨꯡ ꯑꯣꯏꯅ ꯃꯤꯍꯥꯠ ꯑꯁꯤꯗ ꯆꯦꯟꯅꯕꯅꯤ ꯍꯥꯏꯕ ꯑꯔꯥꯝꯕꯥꯏ ꯇꯦꯡꯒꯣꯜꯒꯤ ꯌꯨꯅꯤꯠ 27 QRTꯒꯤ ꯀꯃꯥꯟꯗꯔ ꯑꯣꯏꯔꯝꯕꯅꯤ ꯍꯥꯏꯕ ꯂꯣꯡꯖꯝ ꯈꯥꯕ ꯅꯍꯥꯜ ꯅꯨꯃꯤꯗꯥꯡ ꯃꯅꯤꯄꯨꯔ ꯄꯨꯂꯤꯁꯅ ꯏꯝꯐꯥꯜ ꯋꯦꯁꯀꯤ ꯃꯣꯡꯁꯪꯒꯥꯏ ꯃꯈꯥ ꯂꯩꯀꯥꯏꯗꯒꯤ ꯐꯒꯠꯈꯤꯕꯒ ꯂꯣꯏꯅꯅ AJC ꯑꯃꯗꯤ ꯏꯃꯨꯡ ꯃꯅꯨꯡꯒꯤ ꯃꯤꯑꯣꯏꯁꯤꯡꯅ ꯂꯥꯎꯁꯤꯟꯗꯨꯅ ꯂꯩꯔꯛꯈꯤꯕ ꯑꯕꯗꯨꯜ ꯀꯗꯤꯔꯒꯤ ꯍꯛꯆꯥꯡ ꯑꯁꯤ ꯔꯤꯝꯁꯀꯤ ꯃꯤꯔꯦꯜꯁꯪꯗꯒꯤ ꯂꯧꯁꯤꯟꯈ꯭ꯔꯦ꯫ ꯉꯁꯤ ꯃꯁꯤꯡ ꯌꯥꯝꯂꯕ ꯃꯤꯌꯥꯝꯅ ꯁꯔꯨꯛ ꯌꯥꯗꯨꯅ ꯁꯦꯁꯝ ꯑꯕꯗꯨꯜ ꯀꯗꯤꯔꯒꯤ ꯊꯋꯥꯏ ꯌꯥꯎꯗ꯭ꯔꯕ ꯍꯛꯆꯥꯡ ꯔꯤꯝꯁꯀꯤ ꯃꯤꯔꯦꯜꯁꯪꯗꯒꯤ ꯂꯩꯈꯤꯗ꯭ꯔꯕꯒꯤ ꯄꯣꯛꯅꯐꯝ ꯂꯝꯗꯝ ꯄꯥꯎꯕꯤꯇꯦꯛ ꯃꯌꯥꯏ ꯂꯩꯀꯥꯏ ꯐꯥꯎꯕ ꯄꯨꯔꯕ ꯃꯇꯨꯡ, ꯃꯍꯥꯛꯀꯤ ꯃꯐꯝꯗ ꯃꯤꯌꯥꯝꯅ ꯃꯄꯨꯡ ꯐꯥꯕ ꯏꯀꯥꯏ ꯈꯨꯝꯅꯕ ꯎꯠꯄꯒ ꯂꯣꯏꯅꯅ ꯂꯥꯏꯅꯤꯡ ꯂꯥꯏꯁꯣꯟꯒꯤ ꯑꯣꯏꯕ ꯊꯧꯔꯝꯁꯤꯡ ꯄꯥꯡꯊꯣꯛꯅꯕ ꯃꯇꯨꯡ ꯂꯩꯔꯣꯜ ꯆꯟꯈ꯭ꯔꯦ ꯍꯥꯏꯔꯤ꯫ ꯑꯃꯔꯣꯝꯗꯅ, ꯁꯤꯃꯥ ꯁꯥꯍꯅꯤ ꯃꯍꯥꯛꯀꯤ ꯃꯄꯨꯔꯣꯏꯕꯅ ꯍꯥꯠꯄ ꯑꯣꯏꯔꯝꯂꯦ꯫ ꯊꯥ ꯑꯁꯤꯒꯤ 21 ꯑꯃꯗꯤ 22ꯒꯤ ꯂꯣꯟꯅꯕ ꯑꯍꯤꯡꯗ ꯏꯝꯐꯥꯜ ꯏꯁ ꯗꯤꯁꯇ꯭ꯔꯤꯛꯀꯤ ꯄꯣꯔꯣꯝꯄꯥꯠ ꯄꯨꯂꯤꯁ ꯁ꯭ꯇꯦꯁꯟꯅ ꯀꯣꯟꯕ ꯀꯥꯏꯈꯨ ꯃꯨꯁꯂꯤꯝ ꯃꯅꯤꯡ ꯂꯩꯀꯥꯏꯗ ꯃꯆꯥꯅꯨꯄꯤ ꯑꯅꯤ ꯂꯩꯔꯕꯤ, ꯃꯁꯥꯒꯤ ꯆꯍꯤ 47ꯔꯣꯝ ꯁꯨꯔꯕꯤ ꯁꯤꯃꯥ ꯁꯥꯍꯅꯤ ꯀꯧꯕꯤ ꯃꯧ ꯑꯃ ꯃꯁꯥꯒꯤ ꯐꯃꯨꯡꯗ ꯃꯉꯛ ꯁꯝꯅ ꯊꯥꯡꯅ ꯂꯦꯟꯗꯨꯅ ꯍꯥꯠꯂꯝꯈꯤꯕ ꯑꯗꯨ ꯃꯍꯥꯛꯀꯤ ꯃꯄꯨꯔꯣꯏꯕ MD ꯃꯖꯤꯕꯨꯔ ꯔꯍꯃꯟꯅ ꯆꯠꯊꯕ ꯑꯣꯏꯔꯝꯂꯦ ꯍꯥꯏꯔꯤ꯫ ꯊꯧꯗꯣꯛ ꯑꯗꯨꯒ ꯃꯔꯤ ꯂꯩꯅꯅ MD ꯃꯖꯤꯕꯨꯔ ꯔꯍꯃꯟ ꯊꯥ ꯑꯁꯤꯒꯤ 22ꯗ ꯄꯣꯔꯣꯝꯄꯥꯠ ꯄꯨꯂꯤꯁꯅ ꯐꯥꯔꯕ ꯃꯇꯨꯡ, ꯉꯔꯥꯡ ꯗ꯭ꯌꯨꯇꯤ ꯃꯦꯖꯤꯁꯇ꯭ꯔꯦꯠ ꯏꯝꯐꯥꯜꯒꯤ ꯃꯃꯥꯡꯗ ꯄꯨꯊꯣꯛꯂꯕ ꯃꯇꯨꯡ, ꯅꯨꯃꯤꯠ 10ꯅꯤꯒꯤ ꯄꯨꯂꯤꯁ ꯀꯁꯇꯗꯤꯗ ꯔꯤꯃꯥꯟ ꯄꯤꯈ꯭ꯔꯦ ꯍꯥꯏꯔꯤ꯫ ꯄꯨꯂꯤꯁꯅ ꯊꯤꯖꯤꯟꯕꯒꯤ ꯊꯕꯛ ꯆꯠꯊꯕꯗ ꯁꯤꯃꯥ ꯁꯥꯍꯅꯤꯕꯨ ꯃꯉꯛ ꯁꯝꯅ ꯊꯥꯡꯅ ꯂꯦꯟꯈꯤꯕꯗꯨꯗ ꯁꯤꯖꯤꯟꯅꯕ ꯉꯥ ꯁꯦꯝꯕꯗ ꯁꯤꯖꯤꯟꯅꯕ ꯑꯊꯧꯕ ꯊꯥꯡ ꯑꯃꯁꯨ ꯌꯨꯝ ꯑꯗꯨꯒꯤ ꯆꯥꯛꯈꯨꯝꯗꯒꯤ ꯐꯪꯕ ꯉꯝꯈ꯭ꯔꯦ꯫ ꯊꯥꯡ ꯑꯗꯨ MD ꯃꯖꯤꯕꯨꯔ ꯔꯍꯃꯟꯅ ꯂꯩꯐꯝ ꯇꯥꯛꯊꯣꯔꯛꯄꯗꯒꯤ ꯐꯪꯕ ꯉꯝꯈꯤꯕꯅꯤ ꯍꯥꯏꯔꯤ꯫ ꯂꯩꯈꯤꯗ꯭ꯔꯕꯤ ꯁꯤꯃꯥ ꯁꯥꯍꯅꯤ ꯑꯪꯒꯟꯋꯥꯗꯤ ꯋꯥꯔꯀꯔ ꯑꯣꯏꯗꯨꯅ ꯏꯆꯝ ꯆꯝꯅ ꯂꯩꯖꯕꯤ ꯅꯨꯄꯤꯅꯤ꯫ ꯃꯍꯥꯛꯀꯤ ꯆꯍꯤ 14 ꯑꯃꯗꯤ 12 ꯁꯨꯔꯕꯤ ꯅꯨꯄꯤꯒꯤ ꯃꯆꯥꯅꯨꯄꯤ ꯑꯅꯤ ꯂꯩꯔꯕꯅꯤ꯫ ꯃꯍꯥꯛ ꯊꯧꯗꯣꯛ ꯊꯣꯛꯈꯤꯕ ꯅꯨꯃꯤꯠ ꯑꯗꯨꯗ ꯃꯄꯨꯔꯣꯏꯕꯒ ꯐꯃꯨꯡ ꯑꯃꯠꯇꯗ ꯇꯨꯝꯃꯤꯟꯅꯗꯨꯅ ꯂꯩꯔꯤꯉꯩ ꯃꯄꯨꯔꯣꯏꯕꯅ ꯍꯨꯔꯥꯟꯕ ꯆꯪꯂꯝꯂꯦ ꯍꯥꯏꯅ ꯂꯥꯎꯔꯛꯄꯗꯒꯤ ꯊꯪꯅꯕꯗ ꯂꯩꯕ ꯃꯤꯑꯣꯏꯁꯤꯡ ꯇꯥꯟꯅꯔꯛꯄꯗꯒꯤ ꯆꯦꯟꯁꯤꯟꯗꯨꯅ ꯁꯣꯛꯂꯕꯤ ꯁꯤꯃꯥ ꯁꯥꯍꯅꯤꯕꯨ ꯈꯨꯗꯛꯇ ꯃꯅꯥꯛ ꯅꯛꯄ ꯍꯣꯁꯄꯤꯇꯥꯜ ꯄꯨꯈꯠꯅꯕ ꯍꯣꯠꯅꯈꯤ꯫ ꯑꯗꯨꯕꯨ ꯍꯣꯁꯄꯤꯇꯥꯜ ꯌꯧꯕ ꯉꯝꯗꯅ ꯂꯝꯕꯤꯗ ꯂꯩꯈꯤꯗꯕꯅꯤ꯫ ꯃꯤꯁꯤ ꯑꯗꯨꯒꯤ ꯃꯥꯌꯣꯛꯇ ꯁꯤꯃꯥ ꯁꯥꯍꯅꯤꯒꯤ ꯃꯄꯥꯝ ꯈꯦꯔꯒꯥꯎꯒꯤ ꯃꯤꯌꯥꯝꯅ ꯋꯥꯀꯠ ꯃꯤꯐꯝ ꯆꯠꯊꯈꯤꯕꯒ ꯂꯣꯏꯅꯅ ꯃꯤꯍꯥꯠꯄ ꯐꯥꯅꯕ ꯗꯥꯕꯤ ꯇꯧꯔꯤꯕꯅꯤ꯫ ꯑꯃꯔꯣꯝꯗꯅ, ꯏꯝꯐꯥꯜ ꯇꯨꯔꯦꯜ ꯑꯃꯁꯨꯡ ꯅꯝꯕꯨꯜ ꯇꯨꯔꯦꯜꯒꯤ ꯏꯃꯥꯏ ꯂꯦꯞꯇꯅ ꯋꯥꯡꯈꯠꯂꯛꯂꯤ꯫ ꯏꯆꯥꯎ ꯃꯥꯌꯣꯛꯅꯕ ꯌꯥꯕꯅ ꯏꯊꯥꯏ ꯕꯦꯔꯦꯖꯀꯤ ꯒꯦꯠ ꯃꯉꯥꯃꯛ ꯍꯥꯡꯗꯣꯛꯈ꯭ꯔꯦ꯫ ꯍꯧꯈꯤꯕ ꯅꯨꯃꯤꯠ ꯈꯔꯅꯤ ꯑꯁꯤꯗ ꯅꯣꯡ ꯂꯦꯞꯇꯅ ꯇꯥꯕꯅ ꯃꯔꯝ ꯑꯣꯏꯔꯒ ꯏꯝꯐꯥꯜ ꯁꯤꯇꯤ ꯐꯥꯎꯗꯨꯅ ꯆꯦꯜꯂꯤꯕ ꯅꯝꯕꯨꯜ ꯇꯨꯔꯦꯜꯒꯤ ꯏꯃꯥꯏ ꯑꯁꯤ ꯂꯦꯞꯇꯅ ꯋꯥꯡꯈꯠꯂꯛꯂꯤ꯫ ꯀꯔꯤꯒꯨꯝꯕ ꯅꯣꯡ ꯆꯨꯕ ꯑꯁꯤ ꯄꯨꯡ ꯈꯔ ꯁꯥꯡꯅ ꯂꯦꯞꯇꯅ ꯇꯥꯔꯕꯗꯤ ꯅꯝꯕꯨꯜ ꯇꯨꯔꯦꯜꯒꯤ ꯏꯃꯥꯏ ꯑꯁꯤ ꯋꯥꯔꯅꯤꯡ ꯂꯦꯚꯦꯜꯒꯤ ꯃꯊꯛꯇ ꯆꯦꯜꯂꯛꯄ ꯌꯥꯏ꯫ ꯑꯃꯔꯣꯝꯗ ꯅꯣꯡ ꯂꯦꯞꯇꯅ ꯇꯥꯕ ꯑꯁꯤꯅ ꯃꯌꯥꯡ ꯏꯝꯐꯥꯜꯒꯤ ꯖꯒꯥ ꯈꯔꯗꯗꯤ ꯏꯆꯥꯎ ꯃꯥꯌꯣꯛꯅꯕ ꯍꯧꯔꯦ꯫ ꯃꯌꯥꯡ ꯏꯝꯐꯥꯜ ꯇꯨꯔꯦꯜꯒꯤ ꯏꯃꯥꯏ ꯂꯦꯞꯇꯅ ꯋꯥꯡꯈꯠꯂꯛꯂꯤ꯫ ꯃꯁꯤꯅ ꯃꯔꯝ ꯑꯣꯏꯔꯒ ꯍꯟꯗꯛꯇ ꯏꯝꯐꯥꯜ ꯇꯨꯔꯦꯜꯒꯤ ꯂꯩꯔꯥꯏ ꯀꯥꯏꯕꯗꯒꯤ ꯅꯧꯅ ꯁꯦꯝꯖꯤꯟ ꯁꯥꯖꯤꯟꯈꯤꯕ ꯈꯨꯔꯥꯏ ꯍꯩꯀ꯭ꯔꯨ ꯃꯈꯣꯡ ꯃꯄꯥꯒꯤ ꯁꯔꯨꯛ ꯑꯗꯨꯁꯨ ꯏꯁꯤꯡ ꯂꯤꯛ ꯑꯣꯏꯕ ꯍꯧꯔꯦ꯫ ꯏꯆꯥꯎ ꯃꯥꯌꯣꯛꯅꯕ ꯌꯥꯕꯒꯤ ꯐꯤꯕꯝ ꯂꯩꯕꯅ ꯏꯊꯥꯏ ꯕꯦꯔꯦꯖꯀꯤ ꯒꯦꯠ ꯃꯉꯥ ꯑꯃ ꯍꯥꯡꯗꯣꯛꯈ꯭ꯔꯦ꯫ ꯅꯣꯡ ꯂꯦꯞꯇꯅ ꯇꯥꯕ ꯑꯁꯤꯅ ꯅꯝꯕꯨꯜ ꯇꯨꯔꯦꯜ ꯑꯁꯤ ꯈꯨꯗꯣꯡꯊꯤꯅꯤꯡꯉꯥꯏ ꯑꯣꯏꯕ ꯋꯥꯇꯔ ꯂꯦꯚꯦꯜ ꯌꯧꯒꯗꯕ ꯐꯨꯠ 2-3ꯗ ꯃꯉꯥꯏꯔꯦ꯫ ꯅꯣꯡ ꯇꯥꯕꯁꯤꯅ ꯂꯦꯞꯇ꯭ꯔꯕꯗꯤ ꯏꯁꯤꯡ ꯄꯥꯊꯣꯔꯛꯇꯨꯅ ꯇꯨꯔꯦꯜ ꯑꯁꯤꯒꯤ ꯇꯣꯔꯕꯥꯟꯗ ꯂꯩꯔꯤꯕꯁꯤꯡ ꯏꯆꯥꯎ ꯃꯥꯌꯣꯛꯅꯕ ꯌꯥꯕꯒꯤ ꯐꯤꯕꯝꯗ ꯂꯩꯔꯤ꯫ ꯅꯥꯀꯜ ꯑꯃꯔꯣꯝꯗ ꯆꯍꯤ ꯈꯨꯗꯤꯡꯒꯤ ꯏꯁꯤꯡ ꯌꯥꯝꯅ ꯄꯥꯊꯣꯛꯄ ꯃꯐꯝ ꯑꯃ ꯑꯣꯏꯔꯤꯕ ꯁꯃꯨꯁꯪ ꯎꯀꯨꯒꯤ ꯑꯞꯁ꯭ꯇ꯭ꯔꯤꯝ ꯑꯃꯁꯨꯡ ꯗꯥꯎꯟꯁ꯭ꯇ꯭ꯔꯤꯝꯒꯤ ꯃꯄꯥꯗꯁꯨ ꯏꯁꯤꯡꯒꯤ ꯏꯃꯥꯏ ꯋꯥꯡꯅ ꯂꯩꯔꯤ꯫ ꯑꯃꯔꯣꯝꯗ ꯏꯝꯐꯥꯜ ꯋꯦꯁꯀꯤ ꯃꯌꯥꯡ ꯏꯝꯐꯥꯜ ꯀꯦꯟꯗ꯭ꯔꯒꯤ ꯃꯅꯨꯡ ꯆꯟꯅ ꯂꯩꯔꯤꯕ ꯃꯌꯥꯡ ꯏꯝꯐꯥꯜ ꯀꯣꯟꯆꯥꯛ ꯃꯈꯥ ꯂꯩꯀꯥꯏꯒꯤ ꯌꯨꯝꯁꯤꯡ ꯏꯁꯤꯡꯅ ꯊꯨꯝꯖꯤꯟꯈ꯭ꯔꯦ꯫ ꯏꯊꯩ ꯂꯧꯈꯣꯡ ꯅꯤꯡꯊꯤꯅ ꯂꯩꯇꯕ ꯑꯃꯗꯤ ꯅꯣꯡ ꯂꯦꯞꯇꯅ ꯇꯥꯕꯅ ꯃꯔꯝ ꯑꯣꯏꯔꯒ ꯌꯨꯝꯁꯤꯡ ꯑꯗꯨ ꯊꯨꯝꯖꯤꯜꯂꯛꯈꯤꯕꯅꯤ ꯍꯥꯏꯔꯤ꯫ ꯌꯨꯝ ꯊꯨꯝꯕ ꯑꯗꯨꯗ ꯌꯥꯎꯈ꯭ꯔꯕ RK ꯔꯣꯕꯦꯟ ꯀꯧꯕ ꯃꯤꯑꯣꯏ ꯑꯃꯅ ꯐꯣꯡꯗꯣꯔꯛꯈꯤꯕꯗ, ꯆꯍꯤ ꯈꯨꯗꯤꯡꯒꯤ ꯅꯣꯡꯖꯨ ꯊꯥ ꯃꯇꯝꯗ ꯃꯐꯝ ꯑꯗꯨꯗ ꯂꯩꯔꯤꯕ ꯌꯨꯝꯁꯤꯡ ꯑꯗꯨ ꯑꯅꯤꯔꯛ ꯅꯠꯇ꯭ꯔꯒꯅ ꯑꯍꯨꯝꯔꯛ ꯏꯁꯤꯡ ꯊꯨꯝꯂꯤ꯫ ꯌꯨꯝ ꯏꯁꯤꯡ ꯊꯨꯝꯂꯕꯁꯨ ꯂꯩꯇꯕ ꯌꯥꯗꯕꯗꯒꯤ ꯁꯪꯒꯣꯏꯗ ꯆꯍꯤ ꯈꯨꯗꯤꯡꯒꯤ ꯍꯣꯡꯒꯠꯂꯒ ꯂꯩꯔꯤ꯫ ꯍꯧꯖꯤꯛ ꯌꯨꯝ ꯂꯩꯕ ꯌꯥꯗ꯭ꯔꯤꯕ ꯑꯁꯤ ꯂꯣꯀꯦꯜ MLA ꯅꯠꯇ꯭ꯔꯒꯅ ꯃꯔꯤ ꯂꯩꯅꯕꯁꯤꯡꯅ ꯃꯤꯠꯌꯦꯡ ꯆꯪꯍꯟꯅꯤꯡꯏ꯫ ꯃꯐꯝ ꯑꯁꯤꯒꯤ ꯃꯤꯌꯥꯝꯅ ꯆꯍꯤ ꯈꯨꯗꯤꯡꯒꯤ ꯏꯁꯤꯡ ꯊꯨꯝꯂꯤꯕ ꯑꯁꯤꯗ ꯂꯣꯀꯦꯜ MLA ꯅꯠꯇ꯭ꯔꯒꯅ ꯁꯔꯀꯥꯔꯒꯤ ꯃꯔꯤ ꯂꯩꯅꯕꯁꯤꯡꯅ ꯃꯃꯥꯡꯗ ꯈꯪꯗꯕ ꯂꯩꯔꯕꯁꯨ ꯍꯟꯗꯛꯇꯤ ꯍꯤꯔꯝ ꯑꯁꯤꯗ ꯃꯤꯠꯌꯦꯡ ꯆꯪꯗꯨꯅ ꯃꯤꯌꯥꯝꯅ ꯏꯁꯤꯡ ꯏꯆꯥꯎꯒꯤ ꯑꯋꯥꯕ ꯃꯥꯌꯣꯛꯅꯔꯤꯕꯁꯤ ꯀꯣꯛꯅꯕ ꯍꯣꯠꯅꯕꯤꯌꯨ꯫ ꯏꯁꯤꯡ ꯏꯆꯥꯎꯅ ꯃꯔꯝ ꯑꯣꯏꯔꯒ ꯃꯐꯝ ꯑꯗꯨꯒꯤ ꯃꯤꯑꯣꯏ ꯀꯌꯥ ꯑꯅꯥ ꯑꯌꯦꯛ ꯌꯥꯎꯕꯁꯨ ꯌꯥꯎꯔꯤ꯫ ꯃꯁꯤꯅ ꯆꯥꯅ ꯊꯛꯅꯕ ꯌꯥꯎꯅ ꯍꯤꯔꯝ ꯀꯌꯥꯗ ꯑꯋꯥꯕ ꯃꯥꯌꯣꯛꯅꯔꯤ ꯍꯥꯏꯅ ꯐꯣꯡꯗꯣꯛꯈꯤ꯫ ꯑꯃꯔꯣꯝꯗ ꯅꯣꯡ ꯂꯦꯞꯇꯅ ꯇꯥꯕ ꯑꯁꯤꯅ ꯃꯔꯝ ꯑꯣꯏꯔꯒ ꯏꯝꯐꯥꯜ ꯇꯨꯔꯦꯜ ꯋꯥꯔꯅꯤꯡ ꯂꯦꯚꯦꯜꯒꯤ ꯃꯊꯛꯇ ꯆꯦꯜꯂꯤ꯫ ꯅꯝꯕꯨꯜ ꯇꯨꯔꯦꯜ ꯑꯃꯁꯨꯡ ꯅꯝꯕꯣꯜ ꯇꯨꯔꯦꯜꯅ ꯐ꯭ꯂꯗ ꯂꯦꯚꯦꯜꯒꯤ ꯃꯈꯥꯗ ꯆꯦꯜꯂꯤ꯫ ꯍꯤꯔꯝ ꯑꯁꯤꯒꯤ ꯃꯇꯥꯡꯗ ꯋꯥꯇꯔ ꯔꯤꯁꯣꯔꯁ ꯗꯤꯄꯥꯔꯠꯃꯦꯟꯠꯇꯒꯤ ꯐ꯭ꯂꯗ ꯀꯟꯇ꯭ꯔꯣꯜ ꯔꯨꯝꯗꯒꯤ ꯐꯪꯕ ꯄꯥꯎꯒꯤ ꯃꯇꯨꯡ ꯏꯟꯅꯗꯤ ꯉꯁꯤ ꯑꯌꯨꯛ ꯄꯨꯡ 10 ꯐꯥꯎꯕꯗ ꯏꯝꯐꯥꯜ ꯇꯨꯔꯦꯜꯒꯤ ꯏꯃꯥꯏ ꯑꯁꯤ ꯃꯤꯅꯨ ꯊꯣꯡꯒꯤ ꯃꯄꯥꯗ ꯂꯧꯕꯗ ꯋꯥꯔꯅꯤꯡ ꯂꯦꯚꯦꯜꯒꯤ ꯃꯊꯛꯇ ꯆꯦꯜꯂꯤ꯫ ꯅꯝꯕꯨꯜ ꯇꯨꯔꯦꯜꯒꯤ ꯏꯃꯥꯏꯅ ꯐ꯭ꯂꯗ ꯂꯦꯚꯦꯜꯒꯤ ꯃꯊꯛꯇ ꯆꯦꯜꯂꯤ꯫ ꯊꯣꯡ ꯅꯝꯕꯣꯜꯕꯤ ꯃꯄꯥꯒꯤ ꯑꯣꯏꯅ ꯇꯨꯔꯦꯜ ꯑꯁꯤꯒꯤ ꯋꯥꯔꯅꯤꯡ ꯂꯦꯚꯦꯜ ꯑꯃꯁꯨꯡ ꯐ꯭ꯂꯗ ꯂꯦꯚꯦꯜ ꯑꯁꯤ ꯃꯊꯪꯁꯤꯠꯅ ꯁꯤ ꯂꯦꯚꯦꯜꯗꯒꯤ ꯃꯤꯇꯔ 781.175 ꯑꯃꯗꯤ ꯃꯤꯇꯔ 782.175ꯅꯤ꯫ ꯇꯨꯔꯦꯜꯒꯤ ꯏꯃꯥꯏꯅ ꯐ꯭ꯂꯗ ꯂꯦꯚꯦꯜꯒꯤ ꯃꯊꯛ ꯃꯤꯇꯔ 782.925ꯇ ꯆꯦꯜꯂꯤ꯫ ꯅꯝꯕꯣꯜ ꯇꯨꯔꯦꯜꯒꯤ ꯏꯃꯥꯏꯁꯨ ꯐ꯭ꯂꯗ ꯂꯦꯚꯦꯜꯒꯤ ꯃꯊꯛꯇ ꯆꯦꯜꯂꯤ꯫ ꯇꯨꯔꯦꯜ ꯑꯁꯤꯒꯤ ꯑꯣꯏꯅ ꯋꯥꯔꯅꯤꯡ ꯂꯦꯚꯦꯜ ꯑꯃꯁꯨꯡ ꯐ꯭ꯂꯗ ꯂꯦꯚꯦꯜ ꯑꯁꯤ ꯃꯊꯪꯁꯤꯠꯅ ꯁꯤ ꯂꯦꯚꯦꯜꯗꯒꯤ ꯃꯤꯇꯔ 772.7 ꯑꯃꯗꯤ ꯃꯤꯇꯔ 773.7 ꯑꯣꯏꯔꯤ꯫ ꯃꯔꯛ ꯑꯁꯤꯗ ꯏꯊꯥꯏ ꯕꯦꯔꯦꯖꯇꯤ ꯋꯥꯔꯅꯤꯡ ꯂꯦꯚꯦꯜꯒꯤ ꯃꯈꯥꯗ ꯆꯦꯜꯂꯤ꯫ ꯐ꯭ꯂꯗ ꯂꯦꯚꯦꯜ ꯑꯃꯁꯨꯡ ꯍꯥꯏ ꯐ꯭ꯂꯗ ꯂꯦꯚꯦꯜ ꯑꯁꯤ ꯃꯊꯪꯁꯤꯠꯅ ꯁꯤ ꯂꯦꯚꯦꯜꯗꯒꯤ ꯃꯤꯇꯔ 769.28, ꯃꯤꯇꯔ 769.3 ꯑꯃꯗꯤ ꯃꯤꯇꯔ 769.32 ꯃꯤꯇꯔꯅꯤ꯫ ꯕꯦꯔꯦꯖꯀꯤ ꯏꯃꯥꯏꯅ ꯋꯥꯔꯅꯤꯡ ꯂꯦꯚꯦꯜꯒꯤ ꯃꯈꯥꯗ ꯃꯤꯇꯔ 768.95ꯇ ꯂꯩꯔꯤ꯫ ꯍꯧꯖꯤꯛ ꯏꯊꯥꯏ ꯕꯦꯔꯦꯖꯀꯤ ꯒꯦꯠ ꯃꯉꯥ ꯑꯃ ꯍꯥꯡꯗꯣꯛꯈ꯭ꯔꯦ꯫ ꯕꯦꯔꯦꯖ ꯑꯁꯤ ꯒꯦꯠ ꯅꯝꯕꯔ 1ꯗꯅ 0.8 ꯃꯤꯇꯔ, ꯒꯦꯠ ꯅꯝꯕꯔ 2ꯗꯅ 1.5 ꯃꯤꯇꯔ, ꯒꯦꯠ ꯅꯝꯕꯔ 3ꯅ ꯃꯤꯇꯔ 2, ꯒꯦꯠ ꯅꯝꯕꯔ 4ꯅ 1.1 ꯃꯤꯇꯔ, ꯑꯗꯨꯒ ꯒꯦꯠ ꯅꯝꯕꯔ 5ꯅ 0.8 ꯌꯧꯅ ꯍꯥꯡꯗꯣꯛꯂꯤ꯫ ꯑꯃꯔꯣꯝꯗ, ꯉꯔꯥꯡ ꯑꯌꯨꯛ ꯄꯨꯡ 6ꯇꯒꯤ ꯉꯁꯤ ꯑꯌꯨꯛ ꯄꯨꯡ 6 ꯐꯥꯎꯕꯗ ꯀꯥꯡꯄꯣꯛꯄꯤꯗ 23 mm, ꯁꯥꯏꯀꯨꯜꯅ 11 mm, ꯂꯤꯇꯥꯟꯅ 6 mm, ꯔꯥꯖꯚꯋꯟꯗ 18 mm, ꯂꯝꯐꯦꯜꯗ 20 mm, ꯖꯤꯔꯤꯕꯥꯝꯗ 27 mm ꯌꯧꯅ ꯅꯣꯡ ꯆꯨꯈꯤ꯫ ꯑꯗꯨꯒ ꯉꯁꯤ ꯑꯌꯨꯛ ꯄꯨꯡ 6ꯇꯒꯤ ꯄꯨꯡ 10 ꯐꯥꯎꯕꯅ ꯀꯥꯡꯄꯣꯛꯄꯤꯗ 8 mm, ꯁꯥꯏꯀꯨꯜꯅ 1 mm, ꯂꯤꯇꯥꯟꯗ 3 mm, ꯔꯥꯖꯚꯋꯟꯗ 1 mm, ꯂꯝꯐꯦꯜꯗ 1 mm ꯌꯧꯅ ꯅꯣꯡ ꯆꯨꯈꯤ꯫ ꯍꯥꯏꯔꯤꯕ ꯄꯨꯡꯐꯝ ꯑꯁꯤꯗ ꯖꯤꯔꯤꯕꯥꯝꯗꯗꯤ ꯅꯣꯡ ꯆꯨꯈꯤꯗꯦ ꯍꯥꯏꯔꯤ꯫ ꯑꯃꯔꯣꯝꯗꯅ, USꯀꯤ ꯄ꯭ꯔꯁꯤꯗꯦꯟꯠꯅ ꯄꯨꯈꯠꯂꯛꯈꯤꯕ ꯁꯤꯖꯐꯥꯌꯔ ꯏꯖꯔꯦꯜ ꯑꯃꯁꯨꯡ ꯏꯔꯥꯟ ꯑꯅꯤꯅ ꯌꯥꯈ꯭ꯔꯦ꯫ ꯏꯔꯥꯟ ꯑꯃꯁꯨꯡ ꯏꯖꯔꯦꯜ ꯂꯩꯕꯥꯛ ꯑꯅꯤꯒꯤ ꯃꯔꯛꯇ ꯍꯧꯖꯤꯛ ꯁꯣꯛꯅꯔꯤꯕ ꯂꯥꯜ ꯑꯁꯤ ꯍꯦꯟꯅ ꯄꯥꯛꯊꯣꯛ ꯆꯥꯎꯊꯣꯔꯛꯇꯅꯕ USꯀꯤ ꯄ꯭ꯔꯁꯤꯗꯦꯟꯠ ꯗꯣꯅꯥꯜꯗ ꯇ꯭ꯔꯝꯞꯅ ꯄꯨꯈꯠꯂꯛꯈꯤꯕ ꯁꯤꯖꯐꯥꯌꯔꯒꯤ ꯋꯥꯐꯝ ꯂꯥꯜ ꯁꯣꯛꯅꯔꯤꯕ ꯂꯩꯕꯥꯛ ꯑꯅꯤꯅ ꯑꯌꯥꯕ ꯄꯤꯈ꯭ꯔꯦ꯫ ꯑꯗꯨꯕꯨ ꯁꯤꯖꯐꯥꯌꯔ ꯑꯁꯤ ꯍꯧꯗ꯭ꯔꯤꯉꯩꯒꯤ ꯃꯃꯥꯡ ꯉꯁꯤ ꯑꯌꯨꯛ ꯑꯉꯟꯕ ꯄꯨꯡ 3ꯂꯣꯝ ꯇꯥꯕꯗ ꯏꯖꯔꯦꯜꯒꯤ ꯃꯥꯏꯀꯩꯗꯒꯤ ꯏꯔꯥꯟꯗ ꯑꯀꯟꯕ ꯃꯑꯣꯡꯗ ꯑꯦꯌꯔ ꯁ꯭ꯇ꯭ꯔꯥꯏꯛ ꯆꯠꯊꯈꯤ꯫ ꯏꯔꯥꯟꯅꯁꯨ ꯏꯖꯔꯦꯜꯗ ꯃꯤꯁꯥꯏꯜ ꯑꯦꯇꯦꯛ ꯆꯠꯊꯈꯤ꯫ ꯑꯦꯖꯦꯟꯁꯤꯒꯤ ꯄꯥꯎꯅ ꯍꯥꯏꯔꯤꯕꯅ, ꯌꯨ.ꯑꯦꯁꯅ ꯏꯔꯥꯟꯒꯤ ꯅ꯭ꯌꯨꯀ꯭ꯂꯤꯌꯔ ꯁꯥꯏꯠ ꯑꯍꯨꯝꯗ B-2 stealth bomber ꯁꯤꯖꯤꯟꯅꯗꯨꯅ ꯑꯀꯟꯕ ꯑꯦꯇꯦꯛ ꯆꯠꯊꯈꯤꯕ ꯑꯗꯨꯒꯤ ꯄꯥꯎꯈꯨꯝ ꯑꯣꯏꯅ ꯏꯔꯥꯟꯅ ꯀꯇꯔꯗ ꯂꯩꯕ ꯌꯨ.ꯑꯦꯁ ꯃꯤꯂꯤꯇꯔꯤ ꯕꯦꯁꯇ ꯃꯤꯁꯥꯏꯜ 12 ꯀꯥꯞꯁꯤꯟꯗꯨꯅ ꯑꯦꯇꯦꯛ ꯆꯠꯊꯈꯤ꯫ ꯑꯗꯨꯕꯨ ꯃꯤꯁꯥꯏꯜ 11ꯗꯤ ꯌꯨ.ꯑꯦꯁꯅ ꯏꯟꯇꯔꯁꯦꯞ ꯇꯧꯕ ꯉꯝꯈꯤ꯫ ꯃꯔꯛꯁꯤꯗ ꯌꯨ.ꯑꯦꯁꯀꯤ ꯄ꯭ꯔꯁꯤꯗꯦꯟꯠ ꯗꯣꯅꯥꯜꯗ ꯇ꯭ꯔꯝꯞꯀꯤ ꯃꯥꯏꯀꯩꯗꯒꯤ ꯅꯨꯃꯤꯠ 12ꯅꯤ ꯁꯨꯔꯕ ꯏꯖꯔꯦꯜ ꯑꯃꯁꯨꯡ ꯏꯔꯥꯟꯒꯤ ꯋꯥꯔ ꯑꯁꯤ ꯍꯦꯟꯅ ꯄꯥꯛꯊꯣꯛ ꯆꯥꯎꯊꯣꯔꯛꯇꯅꯕ ꯄꯨꯈꯠꯂꯛꯈꯤꯕ ꯁꯤꯁꯐꯥꯌꯔꯒꯤ ꯋꯥꯐꯝ ꯏꯔꯥꯟ ꯑꯃꯁꯨꯡ ꯏꯖꯔꯦꯜ ꯂꯩꯕꯥꯛ ꯑꯅꯤꯅ ꯌꯥꯗꯨꯅ ꯁꯤꯁꯐꯥꯌꯔ ꯆꯠꯅꯕ ꯍꯧꯈ꯭ꯔꯦ꯫ ꯍꯤꯔꯝ ꯑꯁꯤꯒ ꯃꯔꯤ ꯂꯩꯅꯅ ꯏꯖꯔꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯟꯌꯥꯍꯨꯅ ꯍꯥꯏꯈꯤꯕꯗ, ꯌꯨ.ꯑꯦꯁ ꯄ꯭ꯔꯁꯤꯗꯦꯟꯠ ꯗꯣꯅꯥꯜꯗ ꯇ꯭ꯔꯝꯞꯀ ꯈꯨꯠꯁꯝꯅꯗꯨꯅ ꯕꯥꯏꯂꯦꯇꯔꯦꯜ ꯁꯤꯁꯐꯥꯌꯔ ꯆꯠꯊꯈꯤꯕ ꯑꯁꯤ ꯑꯐꯕ ꯈꯣꯡꯊꯥꯡꯅꯤ꯫ ꯍꯤꯔꯝ ꯑꯁꯤꯒꯤ ꯃꯇꯥꯡꯗ ꯃꯍꯥꯛꯅ ꯉꯔꯥꯡ ꯅꯨꯃꯤꯗꯥꯡ ꯏꯖꯔꯦꯜꯒꯤ ꯁꯦꯀ꯭ꯌꯨꯔꯤꯇꯤ ꯀꯦꯕꯤꯅꯦꯠꯇ ꯆꯞ ꯆꯥꯕ ꯔꯤꯄꯣꯔꯠ ꯑꯃꯁꯨ ꯊꯝꯈꯤ꯫ ꯅꯨꯃꯤꯠ 12ꯅꯤ ꯏꯖꯔꯦꯜꯅ ꯏꯔꯥꯟꯒꯤ ꯃꯊꯛꯇ ꯆꯠꯊꯈꯤꯕ ꯑꯣꯄꯔꯦꯁꯟ ꯑꯗꯨꯒꯤ ꯄꯥꯟꯗꯝ ꯑꯗꯨ ꯐꯪꯕ ꯉꯝꯂꯦ ꯍꯥꯏꯅ ꯁꯦꯀ꯭ꯌꯨꯔꯤꯇꯤ ꯀꯦꯕꯤꯅꯦꯠꯇ ꯊꯝꯈꯤ꯫ ꯑꯗꯨꯕꯨ ꯀꯔꯤꯒꯨꯝꯕ ꯏꯔꯥꯟꯅ ꯁꯤꯁꯐꯥꯌꯔꯒꯤ ꯆꯠꯅ ꯀꯥꯡꯂꯣꯟ ꯈꯣꯡꯒꯥꯎꯅꯔꯕꯗꯤ ꯃꯗꯨꯒꯤ ꯆꯞ ꯆꯥꯕ ꯄꯥꯎꯈꯨꯝ ꯄꯤꯒꯅꯤ ꯍꯥꯏꯅꯁꯨ ꯐꯣꯡꯗꯣꯛꯈꯤ꯫ ꯃꯈꯥ ꯆꯠꯊꯔꯛꯄ ꯑꯣꯏꯅ ꯑꯃꯁꯨꯡ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯕꯤ.ꯖꯦ.ꯄꯤꯅ ꯙꯔꯃ ꯑꯃꯗꯤ ꯖꯥꯠ ꯕꯤꯖꯥꯠꯀꯤ ꯏꯔꯥꯡ ꯊꯣꯛꯍꯟꯗꯨꯅ ꯂꯩꯍꯟꯕ ꯑꯁꯤꯅ ꯂꯝꯗꯝꯁꯤꯗ ꯇꯪꯗꯨ ꯂꯩꯇꯥꯕ ꯄꯨꯔꯛꯀꯅꯤ ꯊꯥꯖꯗ꯭ꯔꯦ, ꯔꯥꯖꯦꯁ ꯁꯔꯃꯥ꯫ ꯕꯤ.ꯖꯦ.ꯄꯤꯅ ꯂꯩꯕ ꯃꯐꯝꯁꯤꯡꯗ ꯙꯔꯃ ꯑꯃꯗꯤ ꯖꯥꯠ ꯕꯤꯖꯥꯇꯤꯒꯤ ꯏꯔꯥꯡ ꯊꯣꯛꯍꯟꯗꯨꯅ ꯑꯗꯨꯝ ꯂꯩꯍꯟꯕ ꯑꯁꯤꯅ ꯂꯝꯗꯝ ꯑꯁꯤꯗ ꯇꯪꯗꯨ ꯂꯩꯇꯥꯕ ꯄꯨꯔꯛꯀꯅꯤ ꯍꯥꯏꯅꯁꯨ ꯊꯥꯖꯕ ꯂꯩꯇꯦ꯫ ꯂꯣꯏꯅꯅ ꯃꯅꯤꯄꯨꯔꯗ ꯍꯧꯈꯤꯕ ꯀꯨꯝꯖꯥ ꯏꯪ 2023ꯒꯤ ꯃꯦ 3ꯗꯒꯤ ꯊꯣꯛꯂꯛꯂꯤꯕ ꯏꯔꯥꯡ ꯑꯁꯤꯅ ꯃꯅꯤꯄꯨꯔꯗ ꯆꯍꯤ 2 ꯍꯦꯜꯂꯛꯂꯕ ꯐꯥꯎ ꯑꯁꯤꯗ ꯂꯣ ꯑꯦꯟ ꯑꯣꯔꯗꯔ ꯑꯃꯗꯤ ꯔꯤꯂꯤꯐ ꯀꯦꯝꯞꯇ ꯂꯩꯔꯤꯕ ꯏꯟꯃꯦꯠꯁꯤꯡꯒꯤ ꯐꯤꯕꯝ ꯉꯁꯤ ꯐꯥꯎꯕ ꯐꯒꯠꯂꯛꯇ꯭ꯔꯤ ꯍꯥꯏꯅ ꯑꯥꯝ ꯑꯥꯗꯃꯤ ꯄꯥꯔꯇꯤ, ꯑꯦ.ꯑꯦ.ꯄꯤꯒꯤ ꯅꯣꯔꯊ ꯏꯁ꯭ꯠ ꯏꯟꯆꯥꯔꯖ ꯔꯥꯖꯦꯁ ꯁꯔꯃꯥꯅ ꯐꯣꯡꯗꯣꯛꯈ꯭ꯔꯦ꯫ ꯍꯥꯏꯔꯤꯕ ꯋꯥꯐꯝ ꯑꯁꯤ ꯉꯁꯤ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯐꯣꯡꯗꯣꯛꯈꯤꯕꯅꯤ꯫ ꯋꯥꯐꯝ ꯑꯁꯤꯒ ꯃꯔꯤ ꯂꯩꯅꯅ ꯃꯍꯥꯛꯅ ꯃꯈꯥ ꯇꯥꯔꯗꯨꯅ ꯍꯥꯏ, ꯀꯛꯆꯤꯡ ꯈꯨꯅꯧꯗ ꯂꯩꯕ ꯔꯤꯂꯤꯐ ꯀꯦꯝꯞꯁꯤꯡꯗ ꯆꯠꯇꯨꯅ ꯂꯩꯔꯤꯕ ꯐꯤꯕꯝ ꯑꯗꯨ ꯌꯦꯡꯁꯤꯜꯂꯨꯕꯗ ꯌꯥꯝꯅ ꯅꯨꯡꯉꯥꯏꯇꯕ ꯐꯤꯕꯝꯗ ꯂꯩꯔꯝꯃꯤ꯫ ꯂꯩꯔꯤꯕ ꯂꯩꯉꯥꯛ ꯑꯁꯤꯅ ꯆꯥꯅ ꯊꯛꯅꯕ ꯈꯔ ꯄꯤꯕꯅꯗꯤ ꯌꯥꯔꯣꯏ꯫ ꯂꯣꯏꯅꯅ ꯃꯐꯝ ꯑꯗꯨꯗ ꯂꯩꯍꯧꯔꯤꯕ ꯑꯉꯥꯡꯁꯤꯡꯒꯤ ꯑꯅꯥ ꯂꯥꯌꯦꯡ ꯑꯃꯗꯤ ꯍꯤꯗꯥꯛ ꯂꯥꯡꯊꯛ ꯐꯗꯕ ꯃꯌꯥꯝ ꯑꯃꯁꯨ ꯂꯩꯔꯤ꯫ ꯂꯩꯔꯤꯕ ꯂꯩꯉꯥꯛ ꯑꯁꯤꯅ ꯑꯊꯨꯕ ꯃꯇꯝꯗ ꯌꯦꯡꯁꯤꯟꯕ ꯃꯊꯧ ꯇꯥꯏ꯫ ꯃꯍꯥꯛꯅ ꯍꯥꯏ, ꯂꯩꯔꯤꯕ ꯂꯩꯉꯥꯛ ꯑꯁꯤꯅ ꯆꯍꯤ 2 ꯍꯦꯟꯅ ꯔꯤꯂꯤꯐ ꯀꯦꯝꯞꯇ ꯂꯩꯔꯤꯕꯁꯤꯡꯒꯤꯗꯃꯛ ꯔꯤꯁꯦꯇꯜꯃꯦꯟꯠꯀꯤ ꯄ꯭ꯂꯥꯟꯁꯨ ꯑꯊꯨꯕ ꯃꯇꯝꯗ ꯌꯦꯡꯁꯤꯟꯕꯤꯌꯨ꯫ BJPꯅ ꯂꯩꯕ ꯃꯐꯝꯁꯤꯡꯗ ꯙꯔꯃ ꯑꯃꯗꯤ ꯖꯥꯠ ꯕꯤꯖꯥꯇꯤꯒꯤ ꯏꯔꯥꯡ ꯊꯣꯛꯇꯨꯅ ꯑꯗꯨꯝ ꯂꯩꯍꯟꯕ ꯑꯁꯤꯅ ꯂꯝꯗꯝ ꯑꯁꯤꯗ ꯇꯪꯗꯨ ꯂꯩꯇꯥꯕ ꯄꯨꯔꯛꯀꯅꯤ ꯍꯥꯏꯅꯁꯨ ꯊꯥꯖꯕ ꯂꯩꯇꯦ ꯍꯥꯏꯅꯁꯨ ꯐꯣꯡꯗꯣꯛꯈꯤ ꯍꯥꯏꯅ ꯄꯥꯎꯁꯤꯗ ꯃꯈꯥ ꯇꯥꯅ ꯄꯜꯂꯤ꯫ ꯑꯃꯔꯣꯝꯗꯅ ꯁꯣꯁꯤꯌꯦꯜ ꯃꯤꯗꯤꯌꯥ ꯁꯥꯏꯠ ꯑꯣꯏꯔꯤꯕ ꯐꯦꯁꯕꯨꯛꯇ N Biren ꯁꯤꯡꯍꯅ ꯐꯣꯡꯗꯣꯔꯛꯄ ꯋꯥꯐꯝ ꯈꯔꯗ, ꯉꯁꯤ ꯃꯤꯑꯣꯏ 13 ꯀꯣꯚꯤꯗ ꯄꯣꯖꯤꯇꯤꯚ ꯑꯣꯏ꯫ ꯀꯣꯚꯤꯗ-19 ꯑꯦꯂꯥꯔꯃꯤꯡ ꯁꯤꯆꯨꯋꯦꯁꯟꯅꯤ꯫ ꯉꯁꯤ ꯐꯥꯎꯕꯗ ꯃꯤꯑꯣꯏ 191 ꯄꯣꯖꯤꯇꯤꯚ ꯑꯣꯏꯔꯦ꯫ ꯃꯤ ꯄꯨꯟꯕꯒꯤ ꯊꯕꯛ ꯂꯦꯞꯄ ꯐꯩꯀꯣ꯫ ꯌꯥꯝꯅ ꯍꯦ ꯇꯣꯡꯅꯕ ꯐꯠꯇꯦꯀꯣ꯫ ꯃꯤꯌꯥꯝ ꯃꯔꯛ ꯆꯪꯕꯗ ꯃꯥꯁꯛ ꯎꯞꯄꯤꯌꯨ꯫ ꯑꯃꯁꯨꯡ ꯃꯃꯥꯡꯒꯤ ꯀꯣꯚꯤꯗ ꯃꯇꯝꯗꯨ ꯅꯤꯡꯁꯤꯡꯁꯤ꯫ ꯌꯥꯝꯅ ꯋꯥꯃꯤꯟꯅꯈꯤꯕꯅꯤꯀꯣ꯫ ꯄꯨꯟꯅ ꯃꯃꯜ ꯌꯥꯝꯂꯕ ꯃꯤꯑꯣꯏ ꯀꯌꯥꯒꯤ ꯄꯨꯟꯁꯤꯁꯨ ꯃꯥꯡꯈꯤꯕꯅꯤ ꯍꯥꯏꯕ ꯋꯥꯐꯝ ꯌꯥꯎꯅ ꯐꯣꯡꯗꯣꯔꯛꯂꯤ꯫ ꯑꯗꯣ ꯇꯦꯟꯇꯛꯅ ꯁꯨꯝꯅ ꯃꯌꯥꯝꯗ ꯊꯝꯖꯒꯦ꯫ ꯍꯧꯖꯤꯛꯀꯤ ꯑꯣꯏꯅꯗꯤ ꯃꯌꯥꯝ ꯄꯥꯎꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫